Manipuri Wari Pambi Channel na tabiri punnamagpo amu hana taram nogsari ngasi amuk mayamgi ngaihak pothananabagidamagta anauba Manipuri wari masa amakhaktang puduna laksari wari masa sigi maming Segairaba Kurangpan Haujik taminarasi Manipuri wari masa Segairaba Kurangpan Khong moza natraga underwear mon aupa hinari bami ado soidana atai hiramdasu motpa hinaram gani lamsatta wakhalda pukselda mase aigi wakhanni masida aina sela thajai adubu madi hainai magi nupina magi underwear suba matamda tukuchana sugatli puman mallaba fawba khonguk manungda thinjinbada khong moza upliba makhong yado chot lauraba fawba madi khong moza do upangami nap lawa fawba upi pak sudokte ngasaida makun magna sudoklaba monpak pidak anguba adugi mathakta binodinina mafi komna longkhrak iting-tingna hipli mana asumna karigidamak hiplibano haibado mahak masamakti khangdabagum tawi kanana su khangna thabak khuding tawnabage khangdrabasu binodinina madumna hippagi nungaiba ama aduga adumna tawningba amadi masada lay mapuroiba syamsu magi nakanda hipli ani asigi marakta karigumba samnaba yaba lay amatasu sangdokpagi mapangaldi layba ude syamna binodinida thawai karisu yaudana laybagum tawi binodinina asumna mafikomna magi nakanda maga yamna nakna hipli haibo khanba fawba khallude syamsu masana khangjade ma masamak karigidamak adumna thawoidana amadi isik chikna lairibano haibado aduga ma kari wakhal khallibage haibasu thoina khanglude mapuroiba kari tauribage kari khallibage haibase binodini su khallude amadi khangude khangingbasu lairude laibra laitabra haibo fawba khallude syamsu magi nupigi maramda amhani syamgi aset akom pumba aina khangi aroibada mahak metric failni mapa sikre masanupi ama masanupa ama pokle masamak thabak amata taude mamana thai aringba imungi minate mama hanubi ado khwairambal kaithelda ensang yoli masagi sahi kunipan kunmapan sure aina syambu thagatli maramdi mahak lairik I amatadi fongdri binodiniga maga yamna nungsinaduna launakhiba nate mari lainarakpa hawgatpada ngayingaida launa lainakhibana hanki nongma athengba ahingda binodini hoigi maningda makhoi ani wari saringaida imungda thinaraktuna wawa launarakpadagi binodini imungda sangba yakhide numitka itha thanadana puselga irep lepnadana tanjana yadaduna syamda binodini senkhibani maduda selamdrabadi makhoi ani launa lainaramdabasu yai tasengnamak makhoi ni senba mata maduda makhoi ani khangnaba tha ani phabatribani aidi pumnamak khangi syamna magi nupibu nungsiba ingamngamde karidagi amadi karamba pungjadagi binodini gi lamchatta syamna singnaba maduma khangde sumnata itan thanarami binodini bu mapamda laihaningi Sabitri Saitaban Nal Damayanti hamba thoibi lairibara ngasai ayuk syamna sigadawriba mi amagi photo ama uki hatpagi yathang phanglaba phadok amagi matam amada Congo gi premier oiduna magi yathang amada praja khudingna khud jur taunaramba Mr. Moise Sombebu military gi bisarda hatpagi dandi piraba matungda masagi Madrid home thadoknanaba tongkhatlamdai gi kar manakta amuba masugi sut tauraga makhul ani court ki phoikhawda humjinduna anoka loinana lepagi murtina magi mamaida syamna uki karigumba haipam khangdaba saktam mama tanthabagi kaida ama asikpa amadi naitom tabagi sathiraba saktam syamna khanki itihas haibase thajaba yadaboire nongmani numit ado binodini gi yamna hainingba numitni kari wakhaldagi aduk yamna khingkhang launa punsida thawai aduk yausaluriba
मदुदी मा मसादी खंगजदे मा मसाना खंगदे अमदी मरम अमा लेरमगनी हाइबो फाउबो खल्लुदे अमदी खल्लुदे श्यामदी ngasi pangsaud sauninglammi मान इब लाइरिक अमा फोंगनब सरकार दगी मतेंग खरा पीबियो हाइना दरखास्त अमा थाकीबनी मदो याबिरक्ते मा पोथाफम खंगलमदे मयुमदा हंजिलक्लगा मतोमता असुम साउगलक्तुना फमुंगद संगसिनदुना तुमसिनखी सोर सांगना फुइना होली माना लाइरिक कया पाजै कनानसु सिंथाबीदे मरमदी मादी मेट्रिक फेलनी महाक इंग्लिश पाबा ngami अर्थ खंगी अदुबु मीना थाजबीदे महाक पैसा मरी थोकपा ngamde मरमदी थबक अमता पाइदे अदुबु नोंगमगीदी बेरी मपुल अनीदी थाई मागी नुपीने मसाने ममाने पुन्ना था अमदा फौ संगबाई मंगा दिसाई फौ संगबाई द लुपा कुंथ्रा मरी कुंथ्रा मंगा पीरमबदा सा गिलासता पैसा मरी पीरमबना नया पैसा तरा मंगा पीरक्लबदा अस खंगले पोट की ममलगी हाइरुरबदी ngangludabana hena fare masa anisu asum chausilakle lairlaisu ningthina tamhaningi jutta ba thabak amata fangde singda oja oina bangangnarui salamdaide metric natrabadi yade haiduna khatok pirami metric natabagi thabakti tolop yaude lupa mabudra sama oh lupa kari taugani masina नोंमगी ममादगी मागी नुपीदगी खर्च ताली बिनोदिनी न फनेक मचा खरा खरा सादुना योली सुम खल्लुबदा श्यामसे साउनिंगबा अमदी निंगबा काइबना मसादो पिक थल्ली लाइक लाइसु इरिबनी हाइनसु तौसिलुरबनीना फोंगसु फोंगनिंगी मैतै समाज असिदा श्यामगी गति इरै लैतबनी पोथाफम खंगलमदे सोर फुलई करी तौगदगे हाइबो फाउबमा खंजिलक्त्रे अरोइबदा मतुगा मसागा यौरमद्रबदी नुंगाइगदबनी खलई मतु थीरुबसे यामना लानख्रे हाइना यामना साथीना थाजरमी मतु थीजरमद्रबदी मसासु पोक्लमलोय फुक हौगलक्लगा बिनोदिनी दहाय बिनो अंगांग पुगे हारबसु पुख्रो नंग चलोना करीदगी वासे हौदोक्लिबनो हाइबसी बिनोदिनी खंगदे इतत्तना श्यामना बिनोदिनीबु मपामदा लैरुनबा हाइरमी माना हाइरिबसे खना सैनदुना काइनबगी वा ओइनसु तौदे सुमना सुम लैरुदमक महाई बिनोदिनीना ओनसिनदुना सानाना हंगलाई आई चतखरगा नंग नुंगाइगदब लैब्रो आई लोइना इखंग खंगी श्यामना बिनोदिनीगी वाफम अदो मयेक सेंगना खंगबा पोट नत्ते मा बिनोदिनीगी वाहंग अदुदा कुंफम खंगलमदे तुमिन्ना अमुक लैख्रे ओना तैनाना श्यामना हाइरई नंगी नफीसादर अमा फाउब थोनबीबा ngamde नमानबी सिंगना सनागी लीक सीरिबा नंगना आइगी इनाक्ता लैरिबसिदी नुंगाइरमगदबा मांद्रे नोंगमा बिनोदिनीना मपुरोइबदा हाइखी अबोकना लोइना पुबसे यामना वारिरगनी नंग सुनुपानी थबक अमा तौ खोत तौदुना अबोकी मतेंग पांगबदी फै मदुदा श्यामना खुमखी आइना हेना पांगनिंगलिबनी हौजिकता जुट चाबा थबक अमा हेक फंगबा ngamba पोट नते नंगना खंगदा तौरिबनी तौनरिबसे जुट इचा चादबा जातनी बिनोदिनीना खल्ली ngasi श्यामना मंगोंदा मपामदा लैरुरो हाइरिबसी माना मपुरोइबदा थबक अमा तौनबा हाइखिबदुगिरा नोंगमा बिनोदिनी असुमना हाइखि हाइबा फाउबा श्यामदे निंगसिंगद्रबनी श्यामना ममानबसिंगा वारी साबदा यामना साउना ngangi मचिन थीदुना सैथांगी अकामो हाइ फाउबा याउना ngangi मीना वा अमा हेक हौदोकपदा अमदुना यारोइदबा अमा हेक्ता मारा पुथोक्तुना येनै नोंगमसु लूना सानरबा मागी मरुप गोपालना फुरित योनफम दुकानदरा नत्रगा खोंगुप योनफम दुकानदरा करिनो अमा यौसिल्लो मखोइगी ममागी मतौ येंगमा ngamdre हाइना श्यामदा हाइरुबदगी माना यामना साउना खुमखी मदो तौरगा करी कानबा फंगनी हाइना माना हाइ श्यामना मखा सथना हाइ इसागी स्टैंडर अमा थमदबा यादे सेल पामदबा कना लैबगे अदु ओइरबसु इसागी इज्जत अमदी येंगदबा यादबनी खोंगुप योनबा याउरुरबा इतु इचा इमाना सिंगबदी थाकपा ओकननबा पैसा फंगबदी याय मदुना अइंगोंदा करी पीरगनी मदुदा गोपालना खुमखी मदुना नंगोंदा पीबा हाइबबु नंगना हुजिक वाने हिंगलिबसिदी फगनी ममागी मतेंग खरदा ओइरबसु पांगनी श्यामना मखुद मसा याउना यामना मथवाई सोकना हाइ चुमी पैसा फंगनी
ꯃꯗꯨꯅꯗꯤ ꯑꯩꯅ ꯍꯧꯖꯤꯛ ꯐꯪꯖꯔꯤꯕ ꯏꯁꯥꯒꯤ ꯏꯖꯠ ꯑꯁꯤꯃꯗꯤ ꯐꯪꯉꯔꯣꯏ꯫ ꯑꯩ ꯊꯕꯛ ꯇꯧꯕ ꯍꯧꯖꯤꯛꯁꯨ ꯉꯝꯃꯤ, ꯇꯧꯔꯣꯏ ꯍꯥꯏꯅ ꯇꯧꯗ꯭ꯔꯤꯕꯅꯤ, ꯃꯔꯝꯗꯤ ꯏꯁꯥꯒꯤ ꯁ꯭ꯇꯦꯟꯗꯔ ꯃꯥꯡꯒꯗꯕ ꯂꯩꯔꯕꯗꯤ ꯂꯩꯔꯤꯕ ꯑꯕꯁꯊꯥ ꯑꯁꯤꯅ ꯍꯦꯟꯅ ꯐꯩ꯫ ꯃꯇꯥꯡ ꯑꯁꯤꯗ ꯒꯣꯄꯥꯜ ꯋꯥ ꯃꯈꯥ ꯇꯥꯅ ꯉꯥꯡꯈꯤꯗ꯭ꯔꯦ꯫ ꯈꯟꯗꯤ ꯈꯟꯈꯤ, ꯁ꯭ꯌꯥꯝꯒꯨꯝꯅ ꯐꯤ ꯆꯃꯣꯠ ꯆꯃꯣꯠ ꯃꯀꯣꯛ ꯃꯔꯨ ꯏꯆꯥꯎ ꯆꯥꯎꯅ ꯃꯃꯥꯗꯒꯤ ꯑꯣꯠꯇꯨꯅ ꯆꯥꯒꯗꯕꯒꯤ ꯁꯔꯨꯛ ꯈꯣꯡꯎꯞ ꯌꯣꯟꯕ ꯌꯥꯎꯕꯅ ꯍꯦꯟꯅ ꯐꯩ꯫ ꯃꯇꯝ ꯑꯗꯨꯗ ꯁ꯭ꯌꯥꯝꯅ ꯈꯟꯖꯈꯤ, ꯊꯕꯛ ꯑꯃ ꯍꯦꯛ ꯇꯧꯕ ꯉꯝꯃꯤ ꯍꯥꯏꯅ ꯃꯆꯤꯟꯗꯇ ꯃꯥꯅ ꯍꯥꯏꯖꯕꯅꯤ, ꯑꯁꯦꯡꯕꯗꯤ ꯑꯔꯥꯏꯕ ꯅꯠꯇꯦ, ꯖꯨꯠ ꯄꯥꯛ ꯆꯥꯕ ꯅꯠꯇꯦ ꯍꯥꯏꯕꯁꯤ ꯃꯥꯁꯨ ꯈꯪꯉꯤ꯫ ꯁ꯭ꯌꯥꯝꯅ ꯇꯣꯏꯅ ꯍꯥꯏꯕꯗꯨꯃꯛ ꯉꯁꯤ ꯒꯣꯄꯥꯜꯗ ꯍꯥꯏ꯫ ꯑꯩꯒꯤ ꯍꯥꯏꯕꯕꯨ ꯏꯆꯥ ꯑꯅꯤꯁꯤꯒꯤ ꯈꯔꯗꯪ ꯈꯜꯂꯤ, ꯑꯗꯨꯒ ꯏꯆꯥ ꯑꯅꯤꯁꯤꯕꯨ ꯂꯩꯈꯤꯗꯨꯅ ꯃꯆꯥꯒꯨꯝ ꯆꯞ ꯆꯥꯅ ꯌꯣꯛꯆꯈꯤꯒꯦ ꯍꯥꯏꯔꯕꯗꯤ ꯁꯣꯏꯗꯅ ꯌꯣꯟꯊꯣꯛꯂꯝꯂꯒ ꯁꯤꯈꯤꯕ ꯄꯥꯝꯃꯤ꯫ ꯃꯈꯥꯁꯨ ꯁ꯭ꯌꯥꯝꯅ ꯁꯝꯊꯩ, ꯑꯩꯒꯤ ꯅꯨꯄꯤ ꯑꯁꯦ ꯅꯤꯂꯥꯝ ꯂꯥꯎꯊꯣꯛꯂꯁꯤꯔ ꯈꯪꯗꯦ, ꯕꯤꯅꯣꯗꯤꯅꯤ ꯑꯁꯦ ꯂꯩꯖꯔꯒꯦ ꯍꯥꯏꯕ ꯂꯩꯔꯕꯗꯤ ꯌꯣꯟꯊꯣꯛꯄꯗ ꯑꯩ ꯀꯔꯤꯃꯠꯇ ꯕꯦꯔꯥ ꯂꯩꯇꯦ꯫ ꯀꯔꯤ ꯃꯔꯝꯗꯒꯤ ꯃꯁꯦ ꯍꯥꯏꯔꯤꯕꯅꯣ ꯍꯥꯏꯕꯗꯣ ꯃꯥ ꯃꯁꯥꯗꯤ ꯈꯪꯗꯕꯒꯨꯝ ꯇꯧꯏ꯫ ꯇꯁꯦꯡꯅꯃꯛ ꯃꯥꯅ ꯍꯥꯏꯈ꯭ꯔꯤꯕ ꯋꯥꯗꯣ ꯉꯝꯒꯗ꯭ꯔꯥ ꯍꯥꯏꯕꯗꯤ ꯃꯥ ꯈꯪꯗꯦ, ꯈꯟꯁꯨ ꯈꯜꯂꯨꯗꯦ꯫ ꯋꯥꯐꯝ ꯑꯁꯦ ꯕꯤꯅꯣꯗꯤꯅꯤꯗꯁꯨ ꯍꯦꯛꯇ ꯍꯥꯏꯗꯣꯛꯈꯤ꯫ ꯃꯗꯨꯗ ꯕꯤꯅꯣꯗꯤꯅꯤꯅ ꯃꯥꯕꯨ ꯀꯔꯤ ꯑꯣꯏꯅ ꯈꯜꯂꯤꯒꯗꯒꯦ, ꯑꯗꯨꯒ ꯃꯄꯨꯛꯅꯤꯡꯅ ꯍꯔꯥꯎꯔꯤꯒꯗ꯭ꯔꯥ ꯅꯠꯇ꯭ꯔꯒ ꯅꯨꯡꯉꯥꯏꯖꯔꯝꯂꯣꯏꯗ꯭ꯔꯥ ꯍꯥꯏꯕꯁꯦ ꯁ꯭ꯌꯥꯝꯅ ꯈꯜꯂꯨꯗꯦ, ꯈꯪꯁꯨ ꯈꯪꯂꯝꯗꯦ꯫ ꯃꯇꯥꯡ ꯑꯁꯤꯗ ꯀꯔꯤꯗꯒꯤ ꯁ꯭ꯌꯥꯝꯅ ꯍꯥꯏꯔꯛꯂꯤꯕ ꯑꯗꯨꯒ ꯃꯄꯨꯔꯣꯏꯕꯒꯤ ꯋꯥꯐꯝ ꯑꯗꯨꯗ ꯃꯥ ꯃꯁꯥꯅ ꯀꯔꯤ ꯈꯟꯖꯕꯒꯦ ꯍꯥꯏꯕꯗꯣ ꯕꯤꯅꯣꯗꯤꯅꯤꯁꯨ ꯈꯪꯂꯝꯗꯦ꯫ ꯁꯨꯝꯅꯇꯪꯒꯤ ꯃꯣꯃꯣꯟ ꯃꯤꯅꯣꯛꯀ ꯂꯣꯏꯅꯅ ꯃꯤꯁꯅꯥ ꯊꯝꯕꯥꯜ ꯑꯗꯨꯗꯒꯤ ꯃꯁꯛ ꯈꯪꯗꯕ ꯑꯥꯔꯊꯅ ꯊꯟꯕ ꯄꯨꯟꯁꯤ ꯑꯃꯗ ꯌꯦꯡꯕ ꯃꯤꯠꯌꯦꯡꯗꯤ ꯎꯈꯤ꯫ ꯕꯤꯅꯣꯗꯤꯅꯤꯅ ꯃꯄꯨꯔꯣꯏꯕꯕꯨ ꯁꯥꯎꯏ, ꯃꯤ ꯑꯣꯏꯗꯦ ꯍꯥꯏꯗꯨꯅ, ꯑꯗꯨꯕꯨ ꯀꯔꯤ ꯍꯥꯏꯔꯨꯅꯤ, ꯆꯦꯡ ꯇꯥꯡꯂꯕ ꯃꯇꯝꯗ ꯆꯔꯥ ꯍꯦꯜꯂꯤ, ꯇꯟ ꯆꯥꯏ, ꯆꯥꯖꯝ ꯑꯉꯥꯡꯕ ꯊꯛꯂꯒ ꯂꯦꯟꯕꯁꯨ ꯌꯥꯎꯏ꯫ ꯃꯄꯨꯔꯣꯏꯕꯕꯨ ꯊꯥꯗꯣꯛꯇꯨꯅ ꯆꯠꯄ ꯄꯥꯝꯗꯦ, ꯃꯁꯤꯕꯨ ꯅꯨꯡꯁꯤꯕꯗꯒꯤꯔꯥ ꯅꯠꯇ꯭ꯔꯒ ꯁ꯭ꯌꯥꯝꯁꯦ ꯇꯧꯐꯝ ꯏꯈꯪ ꯈꯪꯗꯦ, ꯃꯁꯥꯁꯦ ꯏꯉꯥꯎ ꯉꯥꯎꯅ ꯎꯏ꯫ ꯅꯣꯡꯃꯁꯨ ꯀꯟꯊꯤ ꯊꯣꯛꯅ ꯁꯥꯎꯗꯨꯅ ꯄꯉꯥꯡꯗ ꯉꯥꯡꯉꯤ, ꯅꯣꯡꯃꯅ ꯍꯟꯖꯤꯟ ꯍꯟꯖꯤन ꯆꯥ ꯂꯣꯜꯍꯟꯗꯨꯅ ꯑꯔꯩꯕ ꯆꯥ ꯆꯤꯅꯤ ꯃꯈꯩ ꯊꯛꯇꯣꯛꯏ, ꯅꯣꯡꯃꯅ ꯃꯆꯤ ꯑꯃꯗ ꯐꯝꯗꯨꯅ ꯍꯟꯕ ꯂꯩꯇꯅ ꯋꯥꯔꯤ ꯁꯥꯏ, ꯅꯣꯡꯃꯅ ꯀꯣꯏꯈꯤꯕꯗꯒꯤ ꯆꯥꯒꯅꯤ ꯊꯛꯀꯅꯤ ꯈꯪꯗꯕ ꯃꯈꯩ ꯀꯣꯏ꯫ ꯎ ꯋꯥ, ꯊꯥ ꯊꯋꯥꯟꯃꯤꯆꯥꯛ, ꯇꯤꯟ ꯀꯥꯡ, ꯅꯨꯡ ꯎꯀꯛ ꯋꯥꯀꯛ ꯎꯆꯦꯛ ꯄ꯭ꯔꯤꯊꯤꯕꯤꯒꯤ ꯂꯝꯕꯦꯜ ꯑꯁꯤꯗ ꯍꯟꯅ ꯍꯟꯅ ꯃꯁꯤꯡ ꯊꯤꯉꯝꯗꯅ ꯆꯠꯂꯤ꯫ ꯊꯦꯡꯅꯗꯨꯅꯇ ꯂꯩꯔꯕ, ꯈꯪꯅꯔꯕ, ꯅꯨꯡꯇꯤꯒꯤ ꯎꯅꯔꯕ ꯃꯌꯥꯝ ꯃꯔꯛ ꯑꯁꯤꯗ ꯊꯤꯔꯤꯕꯁꯤꯕꯨ ꯀꯔꯤꯅꯣ? ꯅꯣꯡꯃꯅ ꯅꯨꯄꯤ ꯑꯣꯛꯇꯕꯒꯤ ꯋꯥꯔꯤ ꯇꯥꯔꯒ ꯈꯣꯏꯗꯧ ꯆꯥꯎꯒꯜꯂꯤ, ꯑꯗꯨꯒ ꯑꯣꯛꯇꯕꯤ ꯅꯨꯄꯤꯒꯁꯨ ꯁꯪꯒ ꯑꯣꯏ꯫ ꯅꯣꯡꯃꯅ ꯁꯍꯔ ꯃꯌꯥꯏꯗ ꯊꯥꯡꯅ ꯊꯤꯟꯗꯠꯇꯨꯅ ꯏ ꯑꯔꯔ ꯇꯥꯕ ꯃꯈꯩ ꯄꯥꯈꯪ ꯑꯃ ꯍꯥꯠꯂꯝꯕꯒꯤ ꯋꯥꯔꯤ ꯇꯥꯏ꯫ ꯀꯔꯤ ꯋꯥꯈꯜ ꯈꯜꯂꯤꯕꯒꯦ ꯍꯥꯏꯕ ꯃꯁꯥꯅ ꯐꯥꯎꯕ ꯈꯪꯖꯗꯅ ꯇꯨꯃꯤꯟꯅ ꯂꯩꯔꯝꯕꯗꯒꯤ ꯁ꯭ꯌꯥꯝꯅ ꯃꯥꯒꯤ ꯅꯥꯀꯟꯗ ꯃꯐꯤ ꯀꯣꯝꯅ ꯍꯤꯞꯂꯤꯕꯤ ꯕꯤꯅꯣꯗꯤꯅꯤꯕꯨ ꯎꯔꯛꯏ꯫ ꯉꯁꯥꯏ ꯃꯈꯩ ꯎꯗꯕꯒꯨꯝꯅ ꯂꯩꯔꯨꯕꯗꯒꯤ ꯂꯩꯔꯝꯂꯤꯕ ꯃꯥꯒꯤ ꯅꯨꯄꯤꯒꯤ ꯐꯤꯕꯝ ꯑꯗꯨꯗ ꯈꯪꯇꯟ ꯇꯟꯊꯔꯝꯃꯤ꯫ ꯑꯗꯨꯒ ꯍꯥꯏꯔꯛꯏ, ꯕꯤꯅꯣ, ꯅꯪꯅ ꯑꯗꯨꯝꯅ ꯍꯤꯞꯂꯤꯕ ꯀꯔꯤꯒꯤꯅꯣ? ꯕꯤꯅꯣꯗꯤꯅꯤꯁꯨ ꯃꯁꯥꯃꯛ ꯊꯤꯕ ꯐꯪꯂꯨꯗ꯭ꯔꯕꯒꯨꯝ ꯀꯔꯤꯃꯠꯇ ꯈꯪꯖꯗꯅ ꯂꯩꯔꯝꯕꯗꯒꯤ ꯒ꯭ꯌꯥꯟ ꯈꯪꯇꯥ ꯇꯥꯔꯛꯇꯨꯅ ꯃꯐꯤ ꯂꯣꯏꯁꯤꯟ ꯈꯣꯝꯖꯤꯜꯂꯝꯃꯤ꯫ ꯕꯤꯅꯣꯗꯤꯅꯤ ꯃꯥꯕꯨ ꯅꯨꯡꯁꯤꯔꯝꯒꯗ꯭ꯔꯥ ꯍꯥꯏꯅ ꯁ꯭ꯌꯥꯝꯅ ꯀꯥꯟꯅꯗꯕꯗ ꯃꯨꯟꯅ ꯈꯟꯊꯅꯅꯕ ꯍꯣꯠꯅꯔꯝꯃꯤ꯫ ꯅꯨꯡꯁꯤꯔꯒ ꯀꯔꯤ ꯀꯥꯟꯅꯒꯗꯧꯔꯤꯕ? ꯅꯨꯡꯁꯤꯕ ꯍꯥꯏꯕꯁꯤꯕꯨ ꯏꯁꯥꯒꯤ ꯑꯁꯣꯟꯕ ꯍꯦꯟꯒꯠꯍꯟꯕ ꯅꯠꯇ꯭ꯔꯥ? ꯅꯨꯡꯁꯤꯕ ꯍꯥꯏꯕꯁꯤꯕꯨ ꯏꯁꯥꯒꯤ ꯑꯣꯏꯖꯕ ꯊꯤꯕ ꯅꯠꯇ꯭ꯔꯥ? ꯑꯗꯨꯗꯤ ꯂꯩꯔꯥꯡꯗ ꯀꯔꯤꯒꯤ ꯂꯩꯅꯝ ꯍꯥꯞꯂꯝꯂꯤ? ꯕꯤꯅꯣꯗꯤꯅꯤꯅ ꯃꯄꯨꯔꯣꯏꯕꯕꯨ ꯏꯅꯨꯡꯗꯤ ꯅꯨꯡꯁꯤꯗꯅ ꯃꯄꯨꯔꯣꯏꯕꯅ ꯍꯥꯏꯕꯗ ꯏꯟꯗꯨꯅ ꯂꯩꯕ ꯑꯣꯏꯔꯝꯂꯕꯗꯤ ꯍꯣꯏ, ꯃꯗꯨꯁꯨ ꯌꯥꯗꯕ ꯅꯠꯇꯦ, ꯃꯗꯨꯁꯨ ꯅꯨꯡꯁꯤꯕ ꯅꯠꯇꯦ꯫ ꯃꯗꯨꯅꯗꯤ ꯀꯔꯤ ꯃꯥꯡꯕ ꯂꯩꯕꯒꯦ ꯄꯨꯟꯁꯤꯗ? ꯂꯩꯃꯤꯟꯅꯕꯗ ꯑꯀꯥꯏꯕ ꯂꯩꯇꯦ, ꯏꯪꯅ ꯇꯞꯅ ꯅꯨꯡꯉꯥꯏꯅ ꯂꯩꯃꯤꯟꯅꯕ ꯌꯥꯏ, ꯑꯗꯨꯗꯤ ꯀꯔꯤꯗꯤ ꯀꯥꯏ? ꯀꯔꯤꯁꯨ ꯀꯥꯏꯗꯦ ꯑꯁꯤꯅꯆꯤꯡꯕ ꯈꯜꯂꯤ꯫ ꯅꯣꯡꯃ ꯁ꯭ꯌꯥꯝꯒ ꯊꯦꯡꯅꯈꯤ꯫ ꯕꯤꯅꯣꯗꯤꯅꯤꯅ ꯂꯩꯔꯤꯉꯩꯗ ꯃꯥꯕꯨ ꯅꯤꯡꯕ ꯅꯨꯄꯥ ꯑꯃꯅ ꯄꯤꯔꯛꯄ ꯆꯤꯊꯤ ꯑꯃꯈꯛ, ꯃꯗꯣ ꯄꯥꯔꯨꯕꯗꯒꯤ ꯈꯪꯕ ꯉꯝꯕꯗꯤ ꯕꯤꯅꯣꯗꯤꯅꯤꯒ ꯅꯨꯄꯥ ꯑꯗꯨꯒ ꯂꯩꯅꯔꯤꯕ ꯃꯔꯤ ꯑꯗꯣ ꯍꯥꯏꯐꯦꯠ ꯍꯛꯆꯤꯟꯅꯔꯦ꯫ ꯕꯤꯅꯣꯗꯤꯅꯤꯅ ꯃꯃꯥꯡꯒꯤ ꯎꯅꯕ ꯅꯠꯇ꯭ꯔꯒ ꯆꯤꯊꯤꯗ ꯍꯥꯏꯈꯤꯕ ꯅꯨꯡꯁꯤ ꯋꯥꯍꯩ ꯈꯔꯒꯤ ꯄꯥꯎꯈꯨꯝ ꯅꯨꯄꯥ ꯑꯗꯨꯅ ꯄꯤꯔꯤ, ꯑꯗꯨꯒ ꯃꯃꯥꯡꯒꯤ ꯊꯧꯗꯣꯛꯇ ꯅꯨꯄꯥ ꯑꯗꯨꯅ ꯀꯥ ꯍꯦꯟꯅ ꯊꯕꯛ ꯇꯧꯈꯤꯕ ꯑꯗꯣ ꯁꯥꯎꯒꯅꯨ ꯍꯥꯏꯔꯤ꯫ ꯆꯤꯊꯤ ꯑꯁꯦ ꯄꯥꯔꯨꯕꯗꯒꯤ ꯁ꯭ꯌꯥꯝꯒꯤ ꯄꯨꯟꯁꯤꯗ ꯃꯁꯛ ꯈꯪꯗꯕ ꯄꯨꯟꯁꯤ ꯑꯃꯗꯤ ꯆꯦꯟꯁꯤꯟꯈꯤꯕ꯭ꯔꯥ ꯈꯜꯂꯤ꯫ ꯃꯁꯦ ꯑꯩꯇꯅ ꯈꯪꯉꯤ, ꯑꯩꯅ ꯍꯥꯏꯈꯤꯕꯗꯨꯅꯤ, ꯑꯩꯗꯤ ꯂꯣꯏꯅ ꯈꯪꯉꯤ ꯍꯥꯏꯅ ꯃꯥ ꯃꯁꯥꯗꯤ ꯈꯪꯖꯗꯕꯅꯤ꯫
ꯕꯤꯅꯣꯗꯤꯅꯤꯕꯨ ꯏꯊꯥ ꯊꯥꯖꯗꯅ ꯎꯏ꯫ ꯇꯧꯔꯤꯕꯁꯤꯕꯨ ꯀꯔꯤ ꯇꯧꯅꯒꯗꯧꯔꯤꯕꯅꯣ? ꯋꯥꯍꯪ ꯑꯁꯦ ꯁ꯭ꯌꯥꯝꯅ ꯍꯦꯛ ꯍꯦꯛ ꯈꯜꯂꯤ꯫ ꯈꯪꯕꯗꯤ ꯁꯨꯡꯉꯝ ꯉꯝꯈꯤꯗꯦ꯫ ꯑꯍꯤꯡ ꯑꯣꯏꯔꯦ꯫ ꯃꯍꯩ ꯃꯍꯩ ꯂꯣꯏꯅ ꯇꯨꯝꯅꯈ꯭ꯔꯦ꯫ ꯕꯤꯅꯣꯗꯤꯅꯤ ꯇꯨꯝꯕ ꯏꯌꯥ ꯌꯥꯔꯝꯗꯦ꯫ ꯀꯔꯤ ꯋꯥꯈꯜ ꯈꯟꯗꯨꯅ ꯇꯨꯝꯕ ꯌꯥꯗ꯭ꯔꯤꯕꯅꯣ ꯍꯥꯏꯕꯗꯤ ꯃꯁꯥꯅ ꯈꯪꯖꯗꯦ꯫ ꯌꯥꯝꯅ ꯊꯦꯡꯂꯛꯂꯦ꯫ ꯈꯣꯟꯖꯦꯜ ꯑꯃ ꯐꯥꯎꯕ ꯇꯥꯈꯤꯗ꯭ꯔꯦ꯫ ꯃꯇꯝ ꯑꯁꯦ ꯕꯤꯅꯣꯗꯤꯅꯤꯒꯤ ꯊꯋꯥꯏꯗ ꯀꯔꯤꯒꯨꯝꯕ ꯑꯃ ꯁꯞꯈꯥꯏ ꯃꯦꯠꯈꯥꯏꯗꯨꯅ ꯄꯣꯛꯈꯥꯏꯕꯒꯤ ꯃꯈꯣꯟꯅꯤ꯫ ꯀꯔꯤ ꯃꯈꯣꯜꯅꯣ ꯍꯥꯏꯕ ꯕꯤꯅꯣꯗꯤꯅꯤꯅ ꯈꯪꯗꯦ꯫ ꯑꯍꯤꯡ ꯑꯗꯣ ꯌꯥꯝꯅ ꯀꯤꯔꯝꯃꯤ꯫ ꯅꯣꯡ ꯉꯥꯜꯂꯦ꯫ ꯐꯅ ꯊꯦꯡꯂꯦ꯫ ꯑꯌꯨꯛꯀꯤ ꯄꯨꯡ 9 ꯇꯥꯔꯦ꯫ ꯍꯧꯖꯤꯛ ꯐꯥꯎꯕ ꯁ꯭ꯌꯥꯝ ꯍꯧꯒꯠꯇ꯭ꯔꯤ꯫ ꯁ꯭ꯌꯥꯝꯒꯤ ꯃꯃꯥꯅ ꯅꯨꯄꯥ ꯃꯆꯥ ꯍꯥꯏꯅ ꯀꯧꯗꯨꯅ ꯍꯧꯗꯣꯛꯂꯤ꯫ ꯈꯨꯝꯂꯛꯇꯦ꯫ ꯑꯁꯨꯛ ꯊꯦꯡꯂꯕ ꯐꯥꯎꯕ ꯇꯨꯝꯕ ꯍꯧꯒꯠꯇꯦ ꯍꯥꯏꯅ ꯃꯃꯥꯅ ꯁꯥꯎꯅ ꯉꯥꯡꯉꯤ꯫ ꯀꯔꯤꯒꯤ ꯁ꯭ꯌꯥꯝꯅ ꯑꯁꯨꯛ ꯊꯦꯡꯂꯕ ꯐꯥꯎꯕ ꯇꯨꯝꯂꯤꯕꯅꯣ ꯍꯥꯏꯕꯗꯤ ꯃꯃꯥꯅ ꯈꯪꯗꯦ꯫ ꯕꯤꯅꯣꯗꯤꯅꯤꯅ ꯀꯥꯡꯈꯜ ꯍꯥꯏꯗꯣꯛꯇꯨꯅ ꯃꯄꯨꯔꯣꯏꯕꯕꯨ ꯍꯧꯗꯣꯛꯂꯝꯃꯤ꯫ ꯇꯥꯔꯤꯕ꯭ꯔꯣ? ꯇꯥꯔꯤꯕ꯭ꯔꯣ? ꯈꯨꯝꯂꯛꯇꯦ꯫ ꯃꯄꯨꯔꯣꯏꯕꯅ ꯊꯧꯁꯥꯗꯕꯗꯨꯗ ꯍꯧꯗꯣꯛꯄ ꯇꯣꯛꯇꯨꯅ ꯕꯤꯅꯣꯗꯤꯅꯤꯗꯣ ꯏꯃꯨꯡꯒꯤ ꯊꯕꯛ ꯑꯃꯨꯛ ꯅꯣꯝꯈꯤ꯫ ꯃꯍꯧꯁꯥꯁꯨ ꯁ꯭ꯌꯥꯝ ꯌꯥꯍꯧ ꯌꯥꯝꯅ ꯊꯦꯡꯏ꯫ ꯕꯤꯅꯣꯗꯤꯅꯤꯅ ꯊꯕꯛ ꯅꯣꯝꯂꯨꯕ ꯍꯟꯖꯤꯜꯂꯛꯄꯗ ꯑꯃꯨꯛ ꯆꯪꯁꯤꯟꯗꯨꯅ ꯍꯧꯗꯣꯛꯏ꯫ ꯃꯁꯥ ꯄꯥꯏꯗꯨꯅ ꯅꯣꯝꯂꯛꯏ꯫ ꯃꯗꯨ ꯐꯥꯎꯕꯗ ꯈꯨꯝꯂꯛꯇꯦ꯫ ꯍꯧꯗꯣꯛꯄꯕꯨ ꯁꯨꯡꯇꯥ ꯇꯥꯗꯦ꯫ ꯄꯨꯝꯕꯨ ꯄꯨꯝꯂꯕ꯭ꯔꯥ ꯍꯥꯏꯅ ꯕꯤꯅꯣꯗꯤꯅꯤꯅ ꯃꯨꯔꯨꯝ ꯃꯨꯔꯨꯝ ꯁꯣꯜꯂꯤ꯫ ꯍꯟꯅ ꯍꯟꯅ ꯍꯧꯗꯣꯛꯄ ꯇꯥꯃꯜꯂꯛꯇ꯭ꯔꯕ ꯑꯗꯨꯗ ꯌꯥꯝꯅ ꯒ꯭ꯌꯥꯟ ꯇꯥꯅ ꯕꯤꯅꯣꯗꯤꯅꯤꯅ ꯃꯆꯥ ꯑꯍꯜꯗ ꯍꯥꯏ, "ꯏꯕꯦꯝꯃ, ꯅꯄꯥꯁꯦ ꯍꯧꯗꯣꯛꯄ ꯁꯨꯡꯇꯥ ꯍꯦꯛ ꯇꯥꯗꯦ꯫ ꯑꯕꯣꯛꯇ ꯍꯥꯏꯌꯨ." ꯃꯍꯩ ꯃꯍꯩ ꯆꯪꯗꯨꯅ ꯍꯧꯗꯣꯛꯂꯝꯃꯤ꯫ ꯌꯨꯝꯂꯣꯟꯅꯕ ꯃꯌꯥꯝꯁꯨ ꯆꯪꯂꯛꯂꯦ꯫ ꯁ꯭ꯌꯥꯝ ꯁꯤꯔꯝꯂꯦ꯫ ꯑꯍꯤꯡꯗ ꯁ꯭ꯌꯥꯝ ꯁꯤꯔꯝꯂꯦ꯫ ꯑꯣ, ꯁꯤꯔꯝꯂꯦ꯫ ꯕꯤꯅꯣꯗꯤꯅꯤꯁꯨ ꯀꯔꯤꯃꯠꯇ ꯀꯞꯇꯦ꯫ ꯌꯥꯝꯅ ꯒ꯭ꯌꯥꯟ ꯇꯥꯏ꯫ ꯇꯨꯃꯤꯟꯅ ꯂꯩ꯫ ꯃꯥꯅ ꯇꯧꯒꯗꯕ ꯊꯕꯛ ꯑꯗꯨꯝ ꯏꯪꯅ ꯇꯞꯅ ꯇꯧꯏ꯫ ꯁ꯭ꯌꯥꯝꯒꯤ ꯃꯃꯥꯅ ꯃꯆꯥꯒꯤ ꯃꯃꯤꯡ ꯀꯧꯗꯨꯅ ꯁꯤꯊ ꯁꯤꯊꯗꯨꯅ ꯀꯞꯂꯤ꯫